ꯃꯅꯤꯄꯨꯔ ꯂꯝꯕꯤ ꯁꯦꯝꯕ ꯌꯣꯟꯕ ꯂꯥꯏ ꯆꯞ ꯃꯥꯟꯅꯩ꯫ ꯇꯨꯃꯤꯟꯅ ꯂꯩ ꯍꯥꯏꯔꯛ꯫ ꯇꯤꯟꯅ ꯆꯣꯞ ꯆꯣꯞ ꯍꯥꯏꯔꯛꯄ꯫ ꯅꯁꯛꯇꯨꯗꯤ꯫ ꯍꯥꯟꯅ ꯕꯣꯔꯤꯁꯦ ꯉꯧꯊꯣꯛꯑꯒ ꯊꯣꯡ꯫ ꯉꯥꯡꯅ ꯆꯥꯕꯗ ꯄꯨꯂꯞꯁꯦ꯫ ꯃꯌꯥꯝ ꯍꯧꯖꯤꯛ ꯆꯦꯅꯝ ꯍꯦꯛꯂꯦ ꯂꯥꯛꯑꯣ ꯕꯣꯔꯤ ꯊꯣꯡꯕꯒꯤ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯗꯤ ꯑꯩꯅ ꯅꯍꯥꯟ ꯇꯧꯈꯤꯕ ꯕꯣꯔꯤꯗꯤ, ꯉꯁꯤ ꯑꯩꯅ ꯊꯣꯡꯗꯣꯏꯅꯦꯕꯀꯣ꯫ ꯕꯣꯔꯤꯗꯨꯒꯤ ꯀꯃꯥꯏ ꯀꯃꯥꯏ ꯊꯣꯡꯕ ꯈꯣꯠꯄꯗꯣ ꯑꯗꯨ ꯎꯠꯂꯛꯑꯒꯦ꯫ ꯉꯁꯤ ꯑꯩꯈꯣꯏꯗ ꯁ꯭ꯄꯦꯁꯦꯜ ꯒꯦꯁ ꯑꯣꯏꯅ ꯑꯩꯈꯣꯏ ꯃꯥꯃꯣꯒꯤ ꯃꯆꯥꯅꯨꯄꯥ ꯑꯅꯤ ꯂꯥꯛꯏ꯫ ꯑꯗꯣ ꯃꯣꯏꯕꯥꯅꯤꯁꯦ ꯉꯁꯤ ꯆꯥꯃꯤꯟꯅꯗꯣꯏꯅꯤ꯫ ꯅꯣꯏꯕꯥꯅꯤ ꯍꯥꯏ ꯍꯦꯜꯂꯣ ꯇꯧꯔꯣ꯫ ꯅꯪ ꯃꯃꯤꯡ ꯍꯥꯏꯔꯣ꯫ ꯑꯩꯒꯤ ꯃꯃꯤꯡ ꯕꯤꯀꯥꯁ꯫ ꯐꯖꯅ ꯃꯊꯪ ꯃꯊꯪ ꯅꯥꯏꯅ ꯍꯥꯏꯔꯣ꯫ ꯑꯩꯒꯤ ꯃꯃꯤꯡCS Bikram ꯁꯤꯡꯍ꯫ ꯅꯪꯒꯤꯅ? ꯑꯩꯒꯤ ꯃꯃꯤꯡ CS Bikash ꯁꯤꯡꯍ꯫ ꯃꯥꯅꯤ, ꯀꯩꯅꯣ, ꯕꯣꯔꯤ ꯆꯥꯕꯒꯤ ꯔꯦꯗꯤ ꯑꯣꯏꯔꯕ? ꯍꯥꯎꯏ ꯍꯥꯎꯇꯦ ꯐꯖꯅ ꯈꯪꯒꯗ꯭ꯔꯥ? ꯇꯦꯁ ꯂꯧꯕ ꯍꯩꯒꯗ꯭ꯔꯥ? ꯍꯩ꯫ ꯑꯗꯣ ꯐꯔꯦ, ꯑꯗꯣ ꯍꯣꯔꯦꯟ ꯆꯥꯕ ꯊꯛꯄꯗꯣ ꯃꯌꯥꯝꯗ ꯎꯠꯂꯛꯑꯒꯦ, ꯀꯃꯥꯏ ꯀꯃꯥꯏ ꯇꯧꯕꯗꯣ, ꯊꯣꯡꯕꯗꯣ ꯌꯥꯝꯅ ꯍꯥꯏꯗꯤ, ꯑꯗꯨꯝ ꯃꯌꯥꯝꯅ ꯊꯣꯡꯅꯕꯗꯣ ꯑꯗꯨꯃꯥꯏꯅ ꯊꯣꯡꯗꯣꯏꯅꯤ, ꯍꯥꯏꯗꯤ ꯌꯥꯝꯅ ꯄꯣꯠ ꯆꯩ ꯍꯥꯞꯅ ꯈꯣꯠꯅ ꯇꯧꯔꯣꯏꯕꯀꯣ꯫ ꯑꯗꯣ ꯇꯧꯔꯁꯤ꯫ ꯅꯣꯏꯕꯥꯅꯤ ꯃꯣꯔꯣꯛ ꯆꯥ ꯉꯝꯕ꯭ꯔꯥ? ꯉꯝꯃꯤ꯫ ꯅꯪ ꯉꯝꯕ꯭ꯔꯥ? ꯌꯥꯝ ꯆꯥꯅꯤꯡꯗꯦ꯫ ꯐꯔꯦ, ꯐꯔꯦ꯫ ꯑꯗꯨ ꯕꯣꯔꯤ ꯊꯣꯡꯗꯣꯔꯦ, ꯈꯥꯡ ꯁꯥꯔꯦ꯫ ꯑꯗꯣ ꯀꯃꯥꯏ ꯀꯃꯥꯏ ꯊꯣꯡꯕꯗꯣ ꯎꯠꯂꯛꯑꯒꯦꯕꯀꯣ꯫ ꯕꯣꯔꯤ ꯊꯣꯡꯕ꯫ ꯊꯥꯎ꯫ ꯕꯣꯔꯤ ꯊꯝꯃꯦ꯫ ꯇꯥꯔꯦ ꯃꯥꯅ꯫ ꯌꯥꯗ꯫ ꯌꯥꯗ꯫ ꯑꯗꯣ ꯑꯩ ꯑꯁꯤꯈꯛꯁꯦ ꯊꯣꯡꯉꯒꯦꯕꯀꯣ꯫ ꯍꯧꯖꯤꯛ ꯂꯥꯛꯑ ꯊꯣꯡꯉꯨꯔꯁꯤ꯫ ꯁꯤ ꯑꯍꯥꯟꯕꯗ, ꯁꯤ ꯍꯥꯟꯅ ꯑꯍꯥꯟꯕꯗ ꯉꯧꯔꯒꯦꯕꯀꯣ꯫ ꯈꯥꯡ ꯁꯥꯗ꯭ꯔꯤ ꯃꯥꯜꯂꯦ꯫ ꯈꯥꯡꯁꯦ ꯁꯥꯗ꯭ꯔꯤꯅꯦ꯫ ꯁꯥꯔꯦ꯫ ꯀꯨꯏꯔꯕ ꯅꯪ ꯀꯥꯏꯅ ꯇꯧꯕ ꯁꯥꯗ꯭ꯔꯤꯁꯦ꯫ ꯍꯥꯟꯅ ꯕꯣꯔꯤꯁꯦ ꯉꯧꯊꯣꯛꯑꯒ ꯊꯣꯡꯗꯣꯏꯅꯤꯅ꯫ ꯑꯗꯣ ꯑꯩ ꯍꯧꯖꯤꯛ ꯕꯣꯔꯤ ꯉꯧꯕ ꯂꯣꯏꯔꯦꯕꯀꯣ꯫ ꯑꯗꯣ ꯍꯧꯖꯤꯛ ꯑꯃꯨꯛ ꯍꯥꯏꯗꯤ ꯀꯩꯅꯣꯁꯦ ꯕꯣꯔꯤ ꯊꯣꯡꯉꯛꯑꯒꯦ꯫ ꯑꯗꯣ ꯑꯩ ꯌꯥꯝꯅ ꯄꯣꯠ ꯆꯩꯗꯤ ꯍꯥꯞꯄꯔꯣꯏ꯫ ꯈꯥꯂꯤ ꯆꯦꯅꯝ, ꯆꯦꯅꯝꯅ ꯆꯤꯡꯗꯣꯏꯕ? ꯆꯦꯅꯝ ꯅꯥꯀꯨꯞꯄꯤꯁꯤꯗ ꯌꯥꯝꯅ ꯍꯥꯞꯄꯒꯦꯕꯀꯣ꯫ ꯍꯧꯖꯤꯛ ꯆꯅꯝꯒ ꯑꯣꯏꯅ ꯊꯣꯡꯗꯣꯏꯅꯤ꯫ ꯁꯤꯗ ꯂꯩꯔꯦ ꯃꯥꯏ ꯃꯆꯪꯉꯩ꯫ ꯅꯁꯛꯇꯨꯗꯤ ꯐꯖꯔꯦ꯫ ꯚꯤꯗꯤꯑꯣꯗ ꯎꯕꯗ꯫ ꯅꯣꯛꯅ ꯁꯤꯅꯤ ꯍꯥꯏꯅꯤ꯫ ꯀꯩꯒꯤꯅꯣꯅꯦ? ꯁꯤꯒꯒꯤ ꯃꯁꯛꯁꯦ꯫ ꯑꯗꯣ ꯃꯦꯊꯤ, ꯃꯦꯊꯤ ꯈꯤꯇꯪ ꯍꯥꯜꯂꯣ꯫ ꯍꯥ? ꯀꯥꯔꯦꯅ ꯃꯁꯦ꯫ ꯀꯥꯍꯟꯗꯣꯏꯅꯤ ꯈꯔ꯫ ꯃꯦꯊꯤꯒ ꯑꯗꯨꯒ ꯏꯔꯣꯡꯄꯥꯟ ꯀꯔꯤ ꯀꯔꯥꯁꯦ ꯁꯤ ꯍꯥꯞꯄꯒꯦ꯫ ꯈꯔꯗꯤ꯫ ꯅꯥꯕꯤ! ꯗꯗꯥ, ꯇꯧꯅꯦ! ꯗꯗꯥꯒ ꯅꯝꯃꯣ꯫ ꯃꯤ ꯇꯧꯕꯅꯦ꯫ ꯇꯨ ꯌꯥꯔꯦ, ꯈꯨꯖꯤꯟ ꯇꯝꯃ ꯂꯣꯏꯔꯦ꯫ ꯃꯌꯥꯝ ꯑꯩꯈꯣꯏꯗꯤ ꯌꯥꯝ ꯊꯣꯡꯖꯔꯦ꯫ ꯍꯧꯖꯤꯛ ꯁꯤꯡ ꯈꯔ ꯑꯃꯨꯛ ꯍꯥꯞꯄꯒꯦ꯫ ꯈꯔ ꯄꯠꯊꯔꯛꯑꯕ ꯃꯇꯨꯡꯗ ꯃꯔꯣꯏ, ꯃꯣꯔꯣꯛ ꯌꯥꯝ ꯍꯥꯞꯄ ꯌꯥꯔꯦ꯫ ꯁꯥꯗꯕꯅꯤ꯫ ꯊꯨꯝꯗꯤ? ꯊꯨꯝ ꯍꯥꯞꯈ꯭ꯔꯕ? ꯑꯗꯨꯗꯒꯤ ꯁꯝꯕꯔ ꯃꯁꯥꯂꯥꯁꯦ ꯈꯔ ꯑꯃꯨꯛ ꯍꯥꯞꯄꯒꯦꯕꯀꯣ꯫ ꯌꯥꯏꯉꯪ ꯑꯗꯨꯃꯥꯏꯅ ꯇꯧꯏꯅꯦ꯫ ꯑꯩꯈꯣꯏꯗ ꯍꯧꯖꯤꯛ ꯀꯨꯞꯄ ꯊꯝꯃꯅꯤ꯫ ꯑꯦ, ꯃꯥꯗꯤ ꯃꯄꯥꯟ ꯆꯠꯈ꯭ꯔꯦ꯫ ꯁꯤꯗ ꯂꯩꯔꯦ ꯆꯝꯕꯨ ꯇꯣꯡꯕ꯫ ꯁꯤꯗ ꯍꯧꯖꯤꯛ ꯀꯩꯅꯣ ꯍꯥꯞꯇ꯭ꯔꯤ, ꯕꯣꯔꯤ ꯍꯥꯞꯇ꯭ꯔꯤ, ꯍꯥꯞꯄꯅꯤ ꯉꯥꯏꯍꯥꯛ ꯂꯩꯔꯒ꯫ ꯑꯩꯈꯣꯏ ꯃꯊꯦꯜꯁꯦ ꯌꯥꯝꯅꯗꯤ ꯌꯥꯝꯗ꯭ꯔꯦꯕꯀꯣ꯫ ꯆꯝꯕꯨ ꯊꯣꯡꯕ ꯑꯃ, ꯕꯣꯔꯤ ꯊꯣꯡꯕ ꯑꯃ, ꯑꯗꯨꯒꯗꯤ ꯑꯣꯝꯂꯦꯠ ꯑꯃꯃꯝꯒ꯫ ꯑꯗꯣ ꯁꯤꯗ ꯂꯩꯔꯦ ꯑꯃꯦꯠꯄꯤ ꯃꯣꯔꯣꯛꯁꯦ, ꯑꯩ ꯆꯥꯔꯛꯑꯒꯦ, ꯑꯗꯨꯃ ꯇꯧꯔꯒꯦꯕꯀꯣ꯫ ꯁꯤꯗ ꯅꯝꯃꯛꯑꯒꯦ꯫ ꯆꯣ, ꯆꯤꯌꯥꯔ ꯊꯥꯔꯨꯔꯣ, ꯆꯣ꯫ ꯑꯩꯒꯤ ꯕꯣꯔꯤꯗꯣ ꯃꯣꯏꯗ ꯍꯪꯉꯒꯦꯕꯀꯣ, ꯆꯥꯔꯀꯥꯟꯗ ꯍꯥꯎꯏ ꯍꯥꯎꯇꯦꯗꯣ꯫ ꯑꯗꯣ ꯃꯣꯏ ꯃꯆꯤꯟꯗꯒꯤ ꯇꯥꯔꯁꯤ꯫ ꯑꯗꯣ ꯑꯩꯒꯤ ꯄꯥꯝꯃꯒꯗꯤ ꯊꯣꯡꯖꯕꯅꯤ꯫ ꯑꯗꯣ ꯌꯦꯡꯁꯤ꯫ ꯑꯗꯣ ꯑꯩꯁꯦ ꯃꯣꯔꯣꯛ ꯌꯥꯝ ꯄꯥꯝꯃꯦ, ꯑꯗꯨꯒꯤ ꯃꯣꯔꯣꯛꯀꯤ ꯑꯃꯦꯠꯄꯤ ꯑꯣꯏꯅ ꯆꯥꯒꯦ꯫ ꯀꯩꯅꯣꯁꯦ꯫ ꯑꯗꯣ ꯁꯤꯗ ꯂꯥꯛꯑꯣ꯫ ꯑꯩ ꯍꯥꯟꯅ ꯕꯣꯔꯤ꯫ ꯌꯥꯔꯦ, ꯀꯣꯟꯅ ꯂꯧꯔꯒꯦ꯫ ꯌꯥꯔꯦ꯫ ꯍꯧꯖꯤꯛ꯫ ꯆꯥꯊꯣꯛꯑꯣ꯫ ꯍꯥꯎꯏꯅꯦ꯫ ꯍꯥꯎꯔꯕ? ꯍꯥꯎꯏ꯫ ꯏꯁ, ꯀꯌꯥꯝ ꯍꯥꯎꯏ ꯍꯥꯏꯔꯛꯑꯣ꯫ ꯍꯥꯎꯏ, ꯍꯥꯎꯏ꯫ ꯑꯂꯨꯁꯨ ꯃꯨꯟꯗ꯭ꯔꯤꯅꯦ꯫ Oh no! ꯇꯨꯃꯤꯟꯅ ꯂꯩ꯫ ꯍꯥꯏꯔꯛꯀꯅꯤ꯫ ꯅꯃꯤꯠ ꯆꯤꯡꯁꯤꯜꯂꯣ꯫ ꯗꯤꯞ ꯇꯧꯈ꯭ꯔꯦ꯫ ꯍꯥꯟꯅ ꯆꯥꯔꯒ ꯁꯤ ꯊꯦꯡꯅꯗꯅ꯫ ꯑꯩ ꯍꯥꯎꯏ ꯆꯥꯕꯗ꯫ ꯑꯗꯣ ꯃꯌꯥꯝ ꯁꯥꯎꯕꯤꯅꯨ, ꯑꯩꯈꯣꯏ ꯚꯤꯗꯤꯑꯣꯁꯤꯒ ꯑꯩꯈꯣꯏ ꯑꯍꯨꯝꯃꯛꯀꯤ ꯃꯁꯛ ꯐꯖꯅ ꯆꯜꯂꯝꯗ꯭ꯔꯦ꯫ ꯍꯥꯎꯕ꯭ꯔꯥ? ꯍꯥꯎꯏ꯫ ꯀꯃꯥꯏ ꯍꯥꯎꯏ? ꯃꯌꯥꯝ꯫ ꯂꯣꯏ ꯂꯣꯏ ꯆꯥꯊꯣꯛꯑꯣ꯫ ꯌꯨꯝꯗ ꯁꯦꯝꯕ ꯑꯩꯁꯨ꯫ ꯌꯨꯝꯗ ꯁꯦꯝꯕ ꯃꯥꯟꯗ꯭ꯔꯥ? ꯁꯤꯒꯤ ꯃꯅꯤꯄꯨꯔ ꯂꯝꯕꯤ ꯁꯦꯝꯕ ꯌꯣꯟꯕ ꯂꯥꯏ ꯆꯞ ꯃꯥꯟꯅꯩ꯫ ꯃꯥꯟꯗꯦ꯫ ꯍꯥꯏꯗꯤ ꯀꯩꯅꯣ ꯇꯧꯗ꯭ꯔꯥꯕ, ꯌꯨꯝꯗ ꯁꯦꯝꯕꯅꯤ ꯍꯥꯏꯅ ꯈꯦꯠꯅꯕ ꯈꯪꯗ꯭ꯔꯥꯕ ꯆꯥꯕꯗ? ꯀꯩꯝ ꯇꯧꯗ꯭ꯔꯥ? ꯀꯃꯥꯏꯅ ꯁꯦꯝꯃꯤꯅꯣ? ꯚꯤꯗꯤꯑꯣ ꯌꯦꯡꯉꯣ꯫ ꯑꯗꯣ ꯁꯤ ꯚꯤꯗꯤꯑꯣꯁꯤꯒꯤ ꯗꯤꯁꯀ꯭ꯔꯤꯞꯁꯟꯗ ꯃꯥꯏ ꯂꯤꯡꯛꯇꯣ ꯍꯥꯞꯄꯤꯔꯝꯒꯦ, ꯃꯌꯥꯝ ꯑꯗꯨꯒꯤ ꯚꯤꯗꯤꯑꯣꯗꯣ ꯌꯦꯡꯉꯒ ꯇꯧ, ꯌꯥꯝ ꯍꯥꯎꯔꯝꯃꯤ꯫ ꯑꯩ ꯕꯣꯔꯤꯁꯦ ꯑꯁꯦꯡꯕꯒꯤꯗ ꯀꯩꯅꯣ ꯇꯧꯋꯦ, ꯍꯥꯏꯗꯤ ꯑꯂꯩꯕ ꯑꯗꯨꯃꯥꯏꯅ ꯑꯗꯨꯝ ꯇꯧꯋꯦ꯫ ꯃꯌꯥꯝꯁꯨ ꯇꯧꯔꯒ ꯆꯥꯎ, ꯑꯁꯦꯡꯕꯒꯤꯅꯤ ꯌꯥꯝ ꯁꯥꯊꯤ ꯍꯥꯎꯔꯝꯃꯦ꯫ ꯁꯤ ꯊꯣꯡꯕ ꯍꯩꯔꯗꯤ꯫ ꯇꯤꯟꯅ ꯆꯣꯞ ꯆꯣꯞ ꯍꯥꯏꯔꯛꯄ꯫ ꯍꯥꯎꯔꯤꯕ ꯀꯩꯅꯣ ꯅꯠꯇ꯭ꯔ ꯅꯣ? ꯀꯤꯟꯅ ꯋꯥꯏꯕ꯫ ꯅꯥꯎꯕꯤ ꯆꯥꯛ ꯂꯩ꯫ ꯍꯥꯄꯛꯀꯦ꯫ ꯆꯥꯁꯤꯜꯂꯨ꯫ ꯆꯥꯁꯤꯜꯂꯨ, ꯆꯥꯁꯤꯜꯂꯨ꯫ ꯑꯁꯤꯒꯤ ꯐꯨꯠꯂꯒ ꯆꯥꯕ ꯃꯣꯔꯣꯛꯁꯦ ꯌꯥꯝ ꯍꯥꯎꯋꯦ꯫ ꯍꯤꯡꯅꯁꯨ꯫ ꯍꯤꯡꯅ ꯆꯥꯕꯗꯣ ꯑꯩ ꯉꯝꯗꯦꯕ꯫ ꯑꯗꯨꯅ ꯐꯨꯠꯂꯦꯗꯅ꯫ ꯐꯨꯠꯂꯒ ꯃꯣꯔꯣꯛ ꯆꯥꯕ ꯋꯥꯔꯤ꯫ ꯑꯗꯩ ꯐꯨꯠꯂꯒꯅꯦ, ꯐꯨꯠꯂꯒ ꯍꯥꯏꯗꯤ ꯉꯥꯜꯂꯦꯗꯅ꯫ ꯑꯗꯨꯒ ꯃꯥꯏ ꯐꯖꯅ ꯃꯃꯨꯠꯁꯦ ꯂꯧꯊꯣꯛꯑꯒ ꯊꯨꯝꯒ ꯈꯔ ꯇꯧꯔꯒ ꯆꯥꯛꯀ ꯇꯣꯠꯂ ꯆꯥꯕꯁꯦ, ꯑꯁ, ꯈꯨꯍꯥꯎ ꯆꯥꯗꯦ꯫ ꯁꯤ ꯑꯂꯨ ꯍꯧꯕ ꯃꯤ ꯆꯥꯔꯒ ꯄꯨꯔꯥ ꯑꯂꯨꯅ ꯄꯥꯏ꯫ ꯃꯣꯔꯣꯛꯇ? ꯃꯣꯔꯣꯛ ꯁꯨꯃꯥꯏꯅ ꯉꯥꯜꯂꯒ ꯅꯠꯇꯦ, ꯍꯤꯡꯒꯤꯗꯣ, ꯑꯍꯤꯡꯕꯗꯨꯅ꯫ ꯕꯣꯔꯤ ꯍꯥꯎꯋꯦ, ꯍꯥꯎꯋꯦ꯫ ꯑꯩ ꯃꯣꯔꯣꯛꯁꯦ ꯌꯥꯝ ꯍꯥꯎꯋꯦ꯫ ꯍꯟꯗꯛ ꯃꯣꯔꯣꯛ ꯌꯥꯝ ꯆꯥꯅꯤꯡꯉꯦ, ꯀꯩꯒꯤꯅꯣ ꯈꯪꯗꯦ꯫ ꯕꯣꯔꯤ ꯂꯣꯏ ꯆꯥꯊꯣꯛꯈ꯭ꯔꯦ꯫ ꯍꯣꯏ, ꯀꯥꯡꯉꯦ ꯕꯣꯔꯤ꯫ ꯁꯤ ꯑꯥꯂꯨꯒ ꯃꯍꯤ ꯈꯔꯒ꯫ ꯑꯩ ꯆꯠꯄ ꯌꯥꯗꯦ꯫ ꯀꯅꯥ ꯍꯥꯏꯕ ꯅꯪ ꯃꯁꯛ ꯐꯖꯗꯦ ꯍꯥꯏꯅ? ꯀꯨꯂꯤ ꯃꯥꯜꯂꯦ꯫ ꯀꯅꯥ ꯍꯥꯏꯅꯣ ꯅꯪ ꯃꯁꯛ ꯐꯖꯗꯦ ꯍꯥꯏꯅ? ꯃꯥꯝꯃꯤꯅ꯫ ꯇꯥꯆꯧꯒꯤ ꯃꯁꯛ ꯐꯖꯗꯦ ꯍꯥꯏꯅ ꯍꯥꯏꯕ꯭ꯔꯣ? ꯍꯥꯏ꯫ ꯋꯥ ꯉꯥꯡ ꯉꯥꯡꯅ ꯆꯥꯕ ꯂꯦꯞꯄ ꯌꯥꯗꯦ꯫ ꯑꯗꯣ, ꯑꯩꯒꯤ ꯀꯣꯡꯀꯥꯜ꯫ ꯌꯥꯝ, ꯑꯁ, ꯉꯁꯤ ꯄ꯭ꯔꯥꯏꯖꯁꯦ ꯑꯩꯈꯣꯏ ꯅꯨꯅꯨꯗ ꯑꯣꯏꯅ ꯄꯤꯔꯅꯤ꯫ ꯅꯥꯎꯕꯤꯗ, ꯏꯃꯥ, ꯅꯨꯅꯨꯁꯨ ꯂꯣꯏ ꯆꯥꯊꯣꯛꯈ꯭ꯔꯦ꯫ ꯃꯥꯒꯤ ꯂꯩ, ꯑꯥꯂꯨꯒ ꯀꯩꯀꯩ꯫ ꯑꯩꯅ ꯄꯨꯔꯥ ꯂꯪꯗꯤ ꯂꯪꯉ ꯂꯩꯔꯦ꯫ ꯊꯒꯦꯔꯦꯍꯦ꯫ ꯌꯥꯗ꯭ꯔꯦꯍꯦ꯫ ꯑꯩꯅ ꯌꯥꯝ ꯃꯥ ꯀꯌꯥꯝ ꯌꯥꯝꯃꯤꯅꯣ? ꯑꯗꯣ ꯃꯌꯥꯝ, ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯣꯃꯦꯟ ꯇꯧꯕꯤꯔꯛꯎ꯫ ꯑꯗꯣ ꯕꯥꯏ ꯕꯥꯏ꯫ ꯁ꯭ꯋꯥꯏꯁꯤꯗ ꯂꯣꯏꯁꯤꯟꯖꯔꯒꯦ꯫ ꯍꯥ? ꯂꯣꯏꯁꯤꯟꯖꯔꯒꯦ꯫ ꯕꯥꯏ ꯕꯥꯏ꯫ ꯕꯥꯏ ꯕꯥꯏ꯫ ꯃꯌꯥꯝ ꯕꯥꯏ ꯕꯥꯏ꯫